ꯌꯥꯝ ꯀꯨꯏꯁꯜꯂꯛꯑꯦ, ꯊꯥ 10 ꯐꯥꯖꯤꯜꯂꯛꯀꯗꯧꯔꯦ ꯍꯥꯏꯕ ꯇꯥꯔꯦ꯫ ꯑꯗ ꯉꯁꯤ ꯐꯥꯎꯕꯗ ꯐꯒꯗ꯭ꯔꯥ ꯐꯒꯗ꯭ꯔꯥ ꯍꯥꯏꯔꯒ ꯁꯨꯡꯐꯠ ꯐꯠꯇꯕ, ꯑꯗꯨꯝ ꯅꯣꯡꯃ ꯅꯠꯇ꯭ꯔꯒ ꯅꯣꯡꯃ, ꯅꯤꯅꯤ ꯍꯨꯝꯅꯤ ꯁꯥꯟꯇꯤ ꯑꯣꯏꯅ ꯂꯩꯔꯨꯔꯁꯨ ꯑꯃꯨꯛ ꯍꯦꯛꯇ ꯍꯧꯕ, ꯑꯃꯨꯛ ꯍꯦꯛꯇ ꯊꯣꯛꯄ, ꯍꯧꯖꯤꯛ ꯍꯥꯏꯕꯤꯔꯤ ꯃꯌꯥꯝꯗꯨꯅꯤ꯫ ꯍꯧꯖꯤꯛ ꯍꯧꯖꯤꯛ ꯂꯩꯔꯤꯕ ꯂꯥꯁ 6 ꯗꯦꯖ ꯑꯃꯨꯛꯁꯤ ꯀꯨꯀꯤ ꯃꯤꯂꯤꯇꯦꯟꯁꯤꯡꯅ ꯁꯨꯒꯅꯨꯒꯤ ꯖꯒꯥꯁꯤꯡꯗ ꯃꯈꯣꯏꯒꯤ ꯈꯨꯜ ꯍꯦꯛ ꯇꯨꯔꯦꯟ ꯋꯥꯡꯃꯗ ꯂꯩꯕ ꯂꯥꯏꯂꯣꯡꯐꯥꯏ ꯑꯃꯁꯨꯡ ꯗꯣꯡꯌꯥꯡ ꯍꯥꯏꯕ ꯖꯒꯥꯁꯤꯗꯒꯤ ꯃꯈꯣꯏꯅ ꯕꯣꯝ ꯃꯌꯥꯝ ꯑꯃ, ꯅꯣꯡꯃꯩ ꯃꯌꯥꯝ ꯑꯃ ꯀꯥꯞꯁꯤꯜꯂꯛꯄ, ꯑꯗꯨꯒꯤ ꯄ꯭ꯔꯣꯕ꯭ꯂꯦꯝꯁꯤ ꯌꯥꯝ ꯆꯥꯎꯅ ꯅꯨꯃꯤꯠ 4, 5, 6ꯅꯤꯁꯤ ꯂꯩꯔꯨꯔꯒ ꯉꯁꯤꯈꯛ ꯑꯩꯈꯣꯏꯁꯨ ꯃꯐꯝꯗꯨꯗ ꯑꯩ ꯏꯁꯥꯃꯛꯁꯨ ꯑꯩꯈꯣꯏ ꯇꯤꯝ ꯑꯃ ꯆꯠꯆꯔꯨꯕꯅꯤ, ꯑꯩꯈꯣꯏ ꯌꯨꯠꯀꯤ꯫ ꯑꯗꯨ ꯉꯁꯤꯃꯛꯇꯤ ꯈꯤꯇꯪ, ꯉꯁꯤꯒꯤ ꯑꯣꯏꯅꯗꯤ ꯈꯤꯇꯪ ꯁꯥꯟꯇꯤ ꯑꯣꯏꯅ ꯂꯩꯍꯧꯔꯤ꯫ ꯉꯁꯤꯗꯤ ꯍꯣꯔꯦꯟ ꯅꯨꯡꯗꯥꯡ ꯀꯔꯤ ꯊꯣꯛꯀꯅꯤ, ꯍꯌꯦꯡ ꯀꯔꯤ ꯊꯣꯛꯀꯗꯒꯦ ꯍꯥꯏꯕꯗꯨꯗꯤ ꯑꯩꯈꯣꯏ ꯈꯪꯗꯦ ꯍꯥꯏꯕ ꯇꯥꯔꯦꯀꯣ꯫ ꯍꯧꯖꯤꯛ ꯂꯩꯔꯤꯕ ꯑꯟꯁꯥꯔꯇꯦꯅꯤꯇꯤꯅꯤ ꯑꯩꯈꯣꯏ ꯁꯤꯒꯨꯝꯕ ꯄꯣꯠꯁꯦ꯫ ꯑꯗꯣ ꯁꯤꯒꯤ ꯃꯇꯥꯡꯗ ꯑꯩꯅ ꯊꯝꯖꯅꯤꯡꯉꯤꯁꯤꯗꯤ, ꯇꯁꯦꯡꯅ ꯍꯥꯏ ꯇꯥꯔꯒꯗꯤ ꯄꯥꯜꯂꯤꯕ ꯒꯚꯔꯟꯃꯦꯟꯠꯁꯤꯅ ꯑꯅꯥꯕꯒꯤ ꯂꯥꯏꯑꯣꯡꯁꯤ ꯇꯁꯦꯡꯅ ꯈꯪꯗꯕꯔꯥ, ꯅꯠꯇ꯭ꯔꯒ ꯈꯪꯅ ꯈꯪꯅ ꯈꯪꯖꯤꯟꯅꯗꯕꯔꯥ ꯍꯥꯏꯕ ꯄꯣꯠ ꯑꯃꯈꯛ ꯗꯔꯀꯥꯔ ꯂꯩꯔꯦ꯫ ꯑꯩꯈꯣꯏꯒꯤ ꯃꯇꯥꯡꯁꯤꯗꯩꯗ ꯄꯟꯅꯤꯡꯉꯤ ꯍꯥꯏꯕ ꯇꯥꯔꯦ, ꯍꯥꯏꯅꯤꯡꯉꯤ ꯍꯥꯏꯕ ꯇꯥꯔꯦ꯫ ꯃꯗꯨꯒꯤ ꯃꯔꯝꯗꯤ ꯀꯔꯤꯅꯣ ꯍꯥꯏꯕ ꯃꯇꯝꯗ, ꯍꯦꯛ ꯍꯧꯕꯗꯒꯤ, ꯍꯦꯛ ꯗꯦ 1ꯗꯒꯤꯕꯨ ꯍꯥꯏꯕ ꯌꯥꯔꯦ, ꯑꯩꯈꯣꯏꯒꯤ ꯑꯣꯅꯔꯦꯕꯜ CMꯁꯤꯅ ꯀꯔꯤ ꯍꯥꯏꯒꯦ ꯍꯥꯏꯕ ꯃꯇꯝꯗ, ꯑꯩꯈꯣꯏꯒꯤ ꯍꯧꯖꯤꯛ ꯍꯧꯖꯤꯛ ꯃꯇꯝꯗꯨꯗꯒꯤ ꯍꯧꯔꯛꯏꯕ ꯊꯣꯛꯏꯕ ꯏꯔꯥꯡꯁꯤ ꯂꯣ ꯑꯦꯟ ꯑꯣꯔꯗꯔꯒꯤ ꯐꯤꯕꯝ ꯐꯦꯜ ꯑꯣꯏꯕꯗꯩꯅꯦꯅ ꯃꯁꯥꯃꯛꯅ ꯑꯃꯨꯛ ꯍꯥꯏꯕ ꯂꯩꯈ꯭ꯔꯦ꯫ ꯑꯗꯨꯗꯒꯤ ꯑꯗꯨꯝ ꯃꯁꯤ ꯀꯅꯥꯝꯇꯅ ꯊꯣꯛꯍꯟꯕ ꯅꯠꯇꯦ, ꯑꯩꯅ ꯁꯣꯏꯕꯗꯒꯤ ꯊꯣꯛꯄꯅꯤ, ꯑꯩꯒꯤ ꯐꯣꯜꯠꯅꯤ ꯍꯥꯏꯕꯁꯨ ꯑꯃꯨꯛ ꯂꯩꯈ꯭ꯔꯦ꯫ ꯑꯗꯩ ꯁꯨꯄ꯭ꯔꯤꯝ ꯀꯣꯔꯠ ꯑꯣꯐ ꯏꯟꯗꯤꯌꯥꯅ, ꯑꯣꯅꯔꯦꯕꯜ ꯁꯨꯄ꯭ꯔꯤꯝ ꯀꯣꯔꯠꯅ ꯇꯣꯇꯦꯜꯂꯤ ꯂꯣ ꯑꯦꯟ ꯑꯣꯔꯗꯔ ꯃꯅꯤꯄꯨꯔꯁꯤ ꯀꯣꯂꯥꯞꯁ ꯇꯧꯔꯦ ꯍꯥꯏꯕꯅꯆꯤꯡꯕ ꯂꯩꯈ꯭ꯔꯦ꯫ ꯑꯗꯨꯒ ꯑꯣꯅꯔꯦꯕꯜ ꯒꯕꯔꯅꯔꯅꯁꯨ ꯗ꯭ꯌꯨ ꯇꯨ ꯏꯟꯐꯤꯜꯇ꯭ꯔꯦꯇꯔꯁ ꯍꯥꯏꯅ ꯍꯥꯏꯕ ꯂꯩꯈ꯭ꯔꯦ꯫ ꯁꯣꯂꯤꯁꯤꯇꯔ ꯖꯦꯅꯔꯦꯜ ꯑꯣꯐ ꯏꯟꯗꯤꯌꯥꯅꯁꯨ ꯃ꯭ꯌꯥꯟꯃꯥꯔꯤꯁ ꯅꯦꯁꯅꯦꯜ ꯆꯪꯉꯛꯄꯩꯅꯤ ꯍꯥꯏꯕ ꯂꯩ꯫ ꯑꯗꯨꯒ ꯑꯃꯤꯠ ꯁꯥꯍꯅꯁꯨ ꯏꯂꯤꯒꯦꯜ ꯃꯥꯏꯒ꯭ꯔꯦꯟꯠꯅꯦꯅ ꯆꯪꯉꯛꯄꯩꯅꯤ ꯍꯥꯏꯕꯅꯆꯤꯡꯕ ꯃꯌꯥꯝ ꯑꯃ꯫ ꯑꯩꯅ ꯍꯥꯏꯖꯅꯤꯡꯉꯤꯗꯤ, ꯑꯅꯥꯕꯁꯤ ꯂꯥꯏꯑꯣꯡꯁꯤ ꯑꯃ ꯑꯅꯤ ꯇꯧꯔꯒ ꯁꯤꯅꯤ ꯁꯤꯅꯤ ꯍꯥꯏꯕ, ꯇꯁꯦꯡꯅ ꯁꯤꯗ ꯅꯥꯕꯅꯤ, ꯁꯤ ꯇꯧꯕꯅꯤ ꯍꯥꯏꯕꯗꯨ ꯅꯠꯇꯕ, ꯃꯈꯟ ꯃꯈꯟꯒꯤ ꯃꯤꯌꯥꯝꯁꯤꯗꯩꯗ, ꯄ꯭ꯔꯖꯥ ꯃꯌꯥꯝꯁꯤꯗꯩꯗ ꯑꯩꯈꯣꯏꯒꯤ ꯎꯠ ꯆꯥꯏꯔꯤꯕ꯭ꯔꯥ, ꯀꯔꯤ ꯇꯧꯔꯤꯕꯅꯣ, ꯀꯟꯐ꯭ꯌꯨꯁ ꯇꯧꯍꯜꯂꯤꯕ꯭ꯔꯥ, ꯒ꯭ꯌꯥꯟ ꯃꯥꯡꯍꯜꯂꯤꯕ꯭ꯔꯥ, ꯀꯩꯅꯣꯝꯗꯤ ꯇꯧꯔꯦꯕ꯫ ꯑꯃꯃꯨꯛ ꯍꯦꯛ ꯍꯥꯏꯖꯟ, ꯑꯃꯃꯨꯛ ꯃꯥꯜꯍꯟ, ꯃꯗꯨꯒꯤ ꯄ꯭ꯔꯃꯥꯟ ꯑꯃꯨꯛ ꯄꯤꯁꯟ, ꯑꯩꯈꯣꯏ ꯄꯥꯟꯊꯩ ꯑꯃꯨꯛ ꯄꯤꯁꯟ ꯇꯧꯔꯒ ꯑꯗꯨ ꯑꯣꯏꯔꯕꯣꯏ, ꯑꯣꯏꯔꯕꯣꯏ, ꯑꯣꯏꯔꯕꯣꯏ ꯁꯨꯝ ꯅꯤꯡꯍꯜꯂ, ꯅꯤꯡꯍꯜꯂ, ꯅꯤꯡꯍꯜꯂꯒ ꯊꯝꯃꯛꯏꯁꯤ ꯌꯥꯝ ꯀꯨꯏꯔꯦ꯫ ꯍꯧꯖꯤꯛꯁꯨ ꯑꯗꯨꯝ ꯍꯥꯏꯕ ꯂꯦꯞꯇ꯭ꯔꯤ, ꯃꯈꯟ ꯃꯈꯟꯒꯤ ꯑꯇꯩ ꯑꯇꯩ ꯃꯌꯥꯝ ꯑꯃ꯫ ꯑꯗꯨꯅ ꯊꯣꯛꯏꯕ ꯃꯌꯥꯝꯁꯤ, ꯑꯩꯈꯣꯏꯒꯤ ꯑꯣꯏꯔꯤꯕ ꯄꯣꯠꯁꯤ ꯏꯁꯨ ꯃꯌꯥꯝ ꯑꯃꯁꯨ ꯃꯔꯛꯁꯤꯗ ꯑꯃꯨꯛ ꯑꯩꯈꯣꯏꯒꯤ ꯀꯝꯃꯨꯅꯦꯜꯒꯤ ꯑꯃꯨꯛ ꯁꯥꯒꯠꯀꯦ ꯇꯧꯕ, ꯑꯃꯒ ꯑꯃꯒ ꯑꯃꯨꯛ ꯌꯦꯡꯊꯤꯅꯍꯟꯒꯦ ꯇꯧꯕ, ꯑꯃꯨꯛ ꯇꯧꯕ ꯃꯌꯥꯝꯁꯨ ꯌꯥꯎꯔꯤ꯫ ꯑꯃꯔꯣꯝꯗꯗꯤ ꯑꯩꯈꯣꯏꯁꯦ ꯂꯥꯏꯕꯛ ꯐꯩ ꯍꯥꯏꯕꯁꯨ ꯌꯥꯏ, ꯑꯗꯨꯒ ꯂꯥꯏꯕꯛ ꯊꯤ ꯍꯥꯏꯕꯁꯨ ꯍꯥꯏꯅꯤꯡꯉꯤ꯫ ꯃꯔꯝꯗꯤ ꯀꯔꯤꯅꯣꯗ, ꯑꯩꯈꯣꯏꯒꯤ ꯂꯩꯔꯤꯕ ꯏꯟꯗꯤꯌꯥꯒꯤ ꯁꯦꯟꯇ꯭ꯔꯦꯜ ꯒꯚꯔꯟꯃꯦꯟꯠꯀꯤ ꯑꯃꯁꯨꯡ ꯃꯗꯨꯒꯤ ꯃꯈꯣꯏꯒꯤ ꯈꯨꯠꯂꯥꯏ ꯑꯣꯏꯔꯤꯕ, ꯃꯈꯣꯏꯒꯤ ꯄꯥꯝꯕꯩ ꯑꯣꯏꯔꯤꯕ ꯑꯗꯨꯒꯨꯝꯕ ꯁ꯭ꯇꯦꯠ ꯒꯚꯔꯟꯃꯦꯟꯠ ꯑꯅꯤꯁꯤꯒꯤ ꯑꯩꯈꯣꯏ ꯃꯔꯛꯁꯤꯗꯩꯗ ꯃꯈꯣꯏꯅ ꯁꯥꯟꯅꯕ ꯒꯦꯝ ꯄ꯭ꯂꯥꯟꯁꯤꯗꯩꯗ, ꯆꯦꯁ ꯕꯣꯔꯗꯁꯤꯗ ꯑꯩꯈꯣꯏꯁꯦ ꯌꯥꯝꯅ ꯄꯥꯎꯟ ꯑꯃ ꯑꯣꯏꯅ, ꯈꯣꯡꯃꯤ ꯑꯃ ꯑꯣꯏꯅ ꯑꯩꯈꯣꯏꯁꯦ ꯃꯣꯏꯅ ꯏꯅꯤꯡ ꯏꯅꯤꯡꯕ ꯃꯥꯏꯀꯩꯗ ꯏꯜꯂꯤꯕ꯭ꯔꯥ ꯍꯥꯏꯁꯦ ꯈꯟꯗꯕ ꯉꯝꯃꯛꯇꯦꯕ꯫ ꯃꯁꯤ ꯉꯝꯃꯛꯄꯒꯤ ꯃꯔꯝ, ꯃꯈꯣꯏꯅ ꯃꯁꯤ ꯉꯝꯃꯛꯏꯕꯁꯤ ꯄ꯭ꯔꯤꯊꯤꯕꯤꯒꯤ ꯃꯥꯂꯦꯝꯒꯤ ꯑꯦꯅꯤ ꯐꯤꯜꯗ ꯍꯥꯏꯕ ꯌꯥꯏ, ꯃꯅꯤꯄꯨꯔꯤꯁꯤꯡ, ꯃꯅꯤꯄꯨꯔꯤ ꯃꯩꯇꯩ ꯍꯥꯏꯕꯁꯤꯗ ꯃꯅꯤꯄꯨꯔꯤ ꯃꯨꯁꯂꯤꯝ, ꯃꯅꯤꯄꯨꯔꯤ ꯃꯩꯇꯩ ꯕꯥꯃꯣꯟ, ꯃꯩꯇꯩ ꯃꯨꯁꯂꯤꯝ ꯂꯣꯏ ꯌꯥꯎꯔꯦꯀꯣ, ꯃꯩꯇꯩꯒꯤ ꯏꯟꯇꯔꯄ꯭ꯔꯤꯇꯦꯁꯟ ꯂꯥꯛꯀꯥꯟꯁꯤꯗꯩꯗ꯫ ꯍꯥꯏꯔꯤꯕ ꯃꯅꯤꯄꯨꯔꯤ ꯃꯩꯇꯩꯁꯤꯡ ꯃꯔꯨꯑꯣꯏꯅ ꯃꯁꯤꯅ ꯄ꯭ꯔꯤꯊꯤꯕꯤꯒꯤ ꯂꯩꯃꯥꯏꯁꯤꯗꯩꯗ ꯑꯦꯅꯤ ꯐꯤꯜꯗ ꯉꯝꯗꯕ ꯂꯩꯇꯕꯅꯤ꯫ ꯑꯗꯨꯕꯨ ꯑꯩꯈꯣꯏꯒꯤ ꯗꯦꯃꯣꯒ꯭ꯔꯥꯐꯤꯛ ꯀꯔꯤ ꯍꯥꯏꯇꯥꯔꯦ, ꯃꯁꯤꯡ ꯌꯥꯝꯖꯗꯕ, ꯃꯤ ꯃꯁꯤꯡ ꯌꯥꯝꯗꯕꯁꯤꯅꯔ ꯀꯔꯤꯅꯅꯣ, ꯃꯈꯣꯏꯅ ꯉꯁꯤ ꯁꯦꯟꯇ꯭ꯔꯦꯜ ꯒꯚꯔꯟꯃꯦꯟꯠ ꯑꯗꯨꯒ ꯃꯈꯣꯏꯒꯤ ꯑꯦꯖꯦꯟꯠ ꯑꯣꯏꯔꯤꯕ ꯁ꯭ꯇꯦꯠ ꯒꯚꯔꯟꯃꯦꯟꯠꯁꯤꯅ ꯉꯁꯤ ꯁꯥꯟꯅꯗꯨꯅ ꯁꯨꯝ ꯂꯩꯕ꯫ ꯀꯩꯅꯣꯝꯃ ꯍꯥꯏꯔꯨꯔꯒꯁꯨ ꯑꯇꯣꯞꯄ ꯏꯁꯨ ꯑꯃꯗ ꯍꯦꯛꯇ ꯄꯨꯊꯣꯔꯛꯄ꯫ ꯈꯨꯗꯝ ꯑꯣꯏꯅ, ꯍꯧꯖꯤꯛ ꯍꯧꯖꯤꯛ ꯂꯩꯔꯤꯕ ꯄꯥꯜꯂꯤꯕ ꯒꯚꯔꯟꯃꯦꯟꯠꯁꯤꯒꯤ ꯍꯦꯗ ꯑꯣꯏꯔꯤꯕ ꯅꯨꯄꯥꯁꯤꯒꯤ ꯃꯇꯥꯡꯗ ꯍꯦꯛ ꯈꯤꯇꯪ ꯀꯩꯅꯣꯝ ꯍꯥꯏꯔꯨꯕ ꯃꯇꯝꯗ, ꯑꯩꯈꯣꯏꯒꯤ ꯇꯔꯀꯤꯁ ꯄ꯭ꯔꯣꯚꯥꯞ ꯑꯃ ꯂꯩꯌꯦ, ꯇꯔꯀꯤꯒꯤ ꯃꯣꯏ ꯄ꯭ꯔꯣꯚꯥꯞ ꯌꯥꯝ ꯐꯖꯕ ꯑꯩꯅ ꯁꯣꯁꯤꯌꯦꯜ ꯃꯦꯗꯤꯌꯥꯗ ꯊꯦꯡꯅꯕ꯫ ꯑꯩꯈꯣꯏꯒꯤ ꯐꯣꯔꯦꯁꯁꯤ ꯁꯤꯡꯖꯪꯁꯤꯅ ꯁꯨꯝ ꯌꯥꯟꯕꯁꯤꯗꯩꯗ ꯐꯣꯔꯦꯁꯁꯤ ꯀꯣꯛꯁꯜꯂꯛꯑꯕ, ꯃꯌꯥꯝꯁꯨ ꯊꯦꯡꯅꯕꯤꯔꯝꯃꯅꯤ꯫ ꯀꯣꯛꯁꯜꯂꯛꯄꯁꯤꯗꯩꯗ ꯎ ꯃꯌꯥꯝ ꯍꯧꯔꯤ ꯃꯌꯥꯝꯗꯨꯅ ꯋꯥ ꯈꯟꯅꯔꯛꯑꯦ, ꯃꯁꯤꯗꯤ ꯁꯤꯡꯖꯪꯁꯤ ꯑꯩꯈꯣꯏ ꯂꯣꯏꯁꯤꯟꯗꯕ ꯌꯥꯗ꯭ꯔꯦ, ꯃꯁꯤ ꯁꯤꯡꯖꯪꯁꯤꯅ ꯑꯩꯈꯣꯏ ꯌꯥꯟꯗꯅ ꯂꯣꯏꯕ ꯇꯥꯔꯦ ꯍꯥꯏꯔ ꯀꯥꯟꯁꯤꯗ ꯀꯔꯤ ꯇꯧꯒꯦ ꯍꯥꯏ ꯀꯥꯟꯗ, ꯉꯁꯥꯏꯒꯤ ꯁꯤꯡꯖꯪꯁꯤꯅ ꯃꯥꯅ ꯌꯥꯝꯅ ꯁꯤꯡꯅ, "ꯑꯩꯁꯨ ꯅꯈꯣꯏꯒꯨꯝꯕ ꯑꯃꯅꯤ, ꯅꯈꯣꯏꯒꯤ ꯁꯔꯨꯛ ꯑꯃꯅꯤ, ꯃꯔꯝꯗꯤ ꯑꯩꯒꯤ ꯍꯦꯟꯗꯜꯁꯦ ꯎꯅ ꯁꯥꯕꯅꯤ"꯫ ꯑꯗꯨꯃꯥꯏꯅ ꯇꯧꯗꯅ ꯑꯩꯈꯣꯏꯒꯤ ꯄꯣꯠꯁꯤꯁꯨ ꯑꯩꯁꯨ ꯑꯗꯨꯅꯤ, ꯑꯩꯁꯨ ꯑꯗꯨꯅꯤ, ꯑꯩꯁꯨ ꯑꯃꯠꯇꯅꯤꯅ ꯇꯧꯔꯒ ꯈꯤꯇꯪ ꯍꯥꯏꯔꯨꯔꯒꯅ, ꯃꯈꯣꯏꯁꯨ ꯑꯃꯨꯕ ꯄꯥꯝꯕꯅꯤ, ꯑꯗꯨꯅ ꯑꯩꯈꯣꯏꯁꯨ ꯑꯃꯨꯕ, ꯃꯈꯣꯏꯅ ꯑꯃꯨꯕ ꯄꯥꯝꯃꯗꯤ ꯑꯩꯈꯣꯏ ꯑꯃꯨꯕ ꯁꯦꯠꯄ ꯌꯥꯗ꯭ꯔꯕ꯭ꯔꯥ ꯍꯥꯏꯔꯤꯕ꯫ ꯃꯈꯣꯏꯅ ꯀꯅꯥꯒꯨꯝꯕ ꯑꯃ ꯂꯧꯊꯣꯛꯄ ꯄꯥꯝꯃꯒꯗꯤ, ꯁꯤꯟꯗꯣꯛꯄ ꯄꯥꯝꯃꯒꯗꯤ, ꯃꯈꯣꯏꯅ ꯄꯥꯝꯃꯦꯅ ꯑꯩꯈꯣꯏꯅ ꯇꯧꯔꯣꯏ ꯍꯥꯏꯕꯒꯨꯝꯕ ꯒꯦꯝ ꯄ꯭ꯂꯥꯟ ꯁꯥꯟꯅꯔꯤꯁꯤꯕꯨ ꯍꯥꯏꯔꯤꯕ꯫ ꯍꯧꯖꯤꯛꯀꯤ ꯍꯥꯏꯔꯤꯕꯁꯤꯅꯤ, ꯎ ꯃꯌꯥꯝꯁꯦ ꯂꯣꯏ ꯌꯥꯟꯊꯠꯂꯛꯀꯥꯟꯗ ꯁꯤꯡꯖꯪꯗꯨꯅ, "ꯑꯩꯒꯤ ꯃꯈꯣꯛꯁꯦ ꯅꯈꯣꯏ ꯎꯒꯨꯝꯕꯅꯤ, ꯑꯩꯁꯨ ꯅꯈꯣꯏꯒꯤ ꯑꯃꯠꯇꯅꯤ" ꯍꯥꯏꯗꯅ ꯀꯟꯚꯤꯟꯁ ꯇꯧ, ꯃꯤ ꯃꯌꯥꯝꯁꯤꯅ ꯀꯟꯐ꯭ꯌꯨꯁ ꯆꯠꯍꯟꯕ ꯍꯥꯏꯇꯥꯔꯦꯀꯣ꯫ ꯌꯥꯝ ꯁꯦꯡꯅ ꯍꯥꯏꯇꯥꯔꯒꯗꯤ, ꯁꯤꯒꯤ ꯂꯩꯔꯤꯕ ꯄꯣꯠ ꯃꯌꯥꯝꯁꯤ ꯑꯩꯈꯣꯏ ꯖꯥꯠ ꯖꯥꯠ ꯖꯥꯠꯁꯤ ꯁꯥꯟꯅꯩ꯫ ꯃꯈꯣꯏꯅ ꯂꯧꯊꯣꯛꯎ ꯍꯥꯏꯕꯅꯤꯅ ꯃꯥꯗꯤ ꯑꯩꯈꯣꯏꯒꯤ ꯆꯦꯝꯄꯤꯌꯟꯅꯤ, ꯂꯧꯊꯣꯛꯑꯣꯏꯗꯕꯅꯤ ꯀꯥꯏꯅ꯫ ꯑꯗꯨꯗ ꯑꯩꯅ ꯍꯪꯅꯤꯡꯉꯤ, ꯃꯈꯣꯏꯁꯨ ꯐꯤ ꯑꯃꯨꯕ ꯁꯦꯠꯂꯗꯤ ꯑꯩꯈꯣꯏꯁꯨ ꯁꯦꯠꯄ ꯌꯥꯗꯦꯕ ꯂꯩꯗꯣꯏꯕ꯭ꯔꯥ? ꯅꯠꯇ꯭ꯔꯒ ꯑꯩꯈꯣꯏꯁꯨ ꯑꯃꯨꯕ ꯁꯦꯠꯂꯗꯤ ꯃꯈꯣꯏꯒ ꯆꯞ ꯃꯥꯟꯅꯩ ꯂꯧꯗꯣꯏꯔꯒ ꯁꯤ ꯂꯥꯛꯑꯦ ꯍꯥꯏꯖꯔꯤꯕ꯫ ꯑꯩ ꯈꯤꯇꯪ ꯊꯩꯇꯛ ꯊꯩꯇꯛ ꯁꯨꯝ ꯍꯥꯏꯖꯒꯦꯀꯣ꯫ ꯑꯗꯨꯒ ꯑꯩꯅ ꯑꯍꯥꯟꯕ ꯔꯥꯎꯟꯁꯤꯗ ꯑꯩꯅ ꯃꯊꯪꯗ ꯊꯝꯖꯅꯤꯡꯕ ꯄꯣꯏꯟꯠꯁꯤ, ꯑꯩꯈꯣꯏ ꯅꯨꯡꯁꯨꯝꯒꯤ ꯚꯤꯂꯦꯖꯗ, ꯅꯨꯡꯁꯨꯝꯗ ꯍꯧꯖꯤꯛ ꯍꯧꯖꯤꯛ ꯑꯩꯈꯣꯏ ꯕꯐꯔ ꯖꯣꯟ ꯍꯥꯏꯒꯗ꯭ꯔꯥ, ꯁꯣ ꯀꯣꯜ ꯕꯐꯔ ꯖꯣꯟ ꯍꯥꯏꯅꯤꯡꯉꯤ ꯑꯩꯅ꯫ ꯃꯔꯝꯗꯤ ꯅꯨꯡꯁꯨꯝꯒꯤꯗ ꯇꯧꯔꯤꯕ ꯄꯣꯠꯁꯤ ꯍꯧꯖꯤꯛ ꯂꯩꯔꯤꯕ ꯚꯤꯂꯦꯖ ꯚꯣꯂꯨꯟꯇꯤꯌꯔꯁꯤꯡꯁꯤ, ꯑꯅꯤꯁꯨꯕ ꯉꯁꯥꯏ ꯍꯥꯏꯕꯤꯈꯤꯕꯗꯣ, ꯑꯗꯨꯒꯤ ꯃꯇꯥꯡꯗꯅꯤ꯫ ꯚꯤꯂꯦꯖ ꯚꯣꯂꯨꯟꯇꯤꯌꯔꯁꯤꯡꯁꯤ ꯃꯐꯝꯗꯨꯗ ꯂꯩꯔꯦ, ꯂꯩꯕꯁꯤ ꯆꯠꯂꯣ ꯍꯥꯏꯔꯤꯅꯦꯕ ꯁꯦꯟꯇ꯭ꯔꯦꯜ ꯐꯣꯔꯁꯁꯤꯡꯁꯤꯅ, ꯃꯔꯨꯑꯣꯏꯅ ARꯅ ꯆꯠꯂꯣ ꯍꯥꯏ ꯍꯥꯏꯕꯁꯤ ꯄꯦꯄꯔꯗ ꯀꯔꯤꯗ ꯊꯦꯡꯅꯔꯦ꯫ ꯆꯠꯂꯣ ꯍꯥꯏꯔꯤꯁꯤ ꯀꯔꯤ ꯃꯔꯝꯒꯤ ꯍꯥꯏꯕꯅꯣ ꯍꯥꯏꯕ? ꯑꯇꯩ ꯚꯤꯂꯦꯖ ꯚꯣꯂꯨꯟꯇꯤꯌꯔꯁꯤꯡ ꯃꯊꯛꯇ ꯈꯔ ꯀꯥꯈꯠꯇꯕ ꯄꯦꯔꯤꯐꯦꯔꯦꯜ ꯑꯦꯔꯤꯌꯥꯗ ꯂꯩꯕꯗꯣ, ꯑꯗꯨꯅ ꯆꯠꯂꯨ ꯍꯥꯏꯗ꯭ꯔꯒ ꯃꯊꯛ ꯈꯤꯇꯪ ꯍꯥꯏꯒꯠꯂꯨꯕꯗ ꯆꯠꯂꯨ ꯍꯥꯏꯔꯤꯁꯦ, ꯁꯤꯅꯗꯤ ꯑꯩꯈꯣꯏꯒꯤ ꯁꯤꯗꯩꯁꯤꯗ ꯗꯤꯐꯦꯛꯇꯣ ꯑꯣꯏꯅ ꯁ꯭ꯇꯦꯠꯁꯦ ꯈꯥꯏꯗꯣꯛꯄꯤꯔꯕ꯭ꯔꯥ ꯍꯥꯏꯕꯒꯤ ꯀꯣꯏꯁꯟꯁꯤ ꯆꯥꯎꯅ ꯂꯥꯛꯑꯦꯕ꯫ ꯃꯔꯝꯗꯤ ꯍꯥꯏꯔꯤꯕ ꯆꯤꯡ ꯃꯊꯛꯇ ꯂꯩꯕꯁꯦ ꯆꯤꯡ ꯃꯊꯛꯅꯤ, ꯁꯤꯗꯤ ꯆꯤꯡꯒꯤ ꯑꯦꯔꯤꯌꯥꯅꯤ, ꯅꯠꯇ꯭ꯔꯒ ꯁꯤꯗꯤ ꯁꯥꯏꯀꯨꯜꯒꯤ ꯅꯠꯇ꯭ꯔꯒ ꯀꯥꯡꯄꯣꯛꯄꯤꯒꯤ ꯑꯦꯔꯤꯌꯥꯅꯤ, ꯅꯈꯣꯏꯅ ꯃꯈꯥꯗ ꯂꯩꯌꯨ ꯍꯥꯏꯔꯤꯕ꯭ꯔꯥ ꯍꯥꯏꯔꯤꯕ? ꯃꯈꯥꯗ ꯂꯩꯔꯗꯤ ꯃꯥ ꯌꯥꯗꯧꯔꯤꯑꯕ꯫ ꯑꯗꯨꯅ ꯇꯥꯛꯄꯗꯤ ꯍꯧꯖꯤꯛ ꯂꯩꯔꯤꯕꯁꯤ ꯑꯩꯅ ꯀꯧꯇ꯭ꯔꯨꯛꯀꯤ ꯀꯔꯤꯒꯤ ꯄꯦꯔꯤꯐꯦꯔꯦꯜ ꯑꯦꯔꯤꯌꯥ ꯈꯔ ꯆꯠꯆꯔꯨꯕꯗꯁꯨ, ꯑꯗꯨꯋꯥꯏꯗ ꯆꯪꯕꯤꯔꯨꯅꯨ ꯇꯥꯃꯣ, ꯑꯗꯨꯋꯥꯏꯗꯨꯗꯤ ꯑꯩꯈꯣꯏꯒꯤ red line area, red zone area ꯄ꯭ꯔꯃꯥꯟꯅꯤ, ꯑꯗꯨꯒꯨꯝꯕ ꯃꯐꯝꯁꯤꯡꯅꯤ, ꯑꯗꯣꯝꯗ ꯆꯪꯕꯤꯔꯨꯅꯨ ꯈꯣꯠꯄꯤꯔꯨꯅꯨ ꯍꯥꯏꯕꯅꯆꯤꯡꯕꯒꯁꯨ ꯀꯅꯥꯒꯨꯝꯕꯅ ꯍꯥꯏꯔꯛꯄ, ꯑꯩꯈꯣꯏ ꯚꯤꯂꯦꯖꯔꯁꯤꯡ, ꯚꯤꯂꯦꯖ ꯚꯣꯂꯨꯟꯇꯤꯌꯔ ꯃꯔꯛꯇꯒꯤꯁꯨ ꯍꯥꯏꯕ ꯑꯗꯨꯝ ꯇꯥꯔꯦꯕ꯫ ꯑꯗꯨꯅꯗꯤ ꯂꯩꯔꯤꯕ ꯄꯣꯠꯁꯤ ꯑꯩꯈꯣꯏꯒꯤ ꯗꯤꯐꯦꯛꯇꯣ ꯑꯣꯏꯅ, ꯗꯤꯖꯨꯔꯤ ꯑꯣꯏꯅ ꯂꯩꯇ꯭ꯔꯒꯁꯨ ꯁ꯭ꯇꯦꯠꯁꯦ ꯇꯁꯦꯡꯅ ꯈꯥꯏꯗꯣꯛꯑꯕ ꯖꯥꯠꯂꯥ ꯍꯥꯏꯕꯁꯤꯃꯁꯨ ꯍꯧꯖꯤꯛꯀꯤ ꯃꯇꯥꯡꯁꯤꯗ ꯍꯪꯅꯤꯡꯉꯤ꯫ ꯑꯗꯨꯅ ꯃꯁꯤꯒꯤ ꯄꯣꯠꯁꯤ, ꯃꯁꯤꯒꯤ ꯃꯇꯥꯡꯁꯤꯗꯩꯗ ꯈꯥꯏꯗꯣꯛꯇꯅ ꯆꯪꯕ ꯌꯥꯗꯗꯅ ꯇꯧꯗꯅ ꯂꯩꯔꯤꯕ, ꯆꯠꯂꯣ ꯈꯣꯠꯂꯣ, ꯆꯪꯕ ꯌꯥꯔꯣꯏ, ꯌꯥꯅꯤ ꯇꯧꯕꯁꯤꯗ ꯒꯚꯔꯟꯃꯦꯟꯠꯁꯤꯅ ꯁꯥꯏꯂꯦꯟ ꯁ꯭ꯄꯦꯛꯇꯦꯇꯔ ꯑꯣꯏꯅ ꯂꯩꯔꯤꯁꯦ ꯀꯔꯤꯒꯤꯅꯣ ꯍꯥꯏꯔꯤꯕ? ꯄꯤꯁ ꯄꯣꯔꯛꯑꯦ, ꯁꯥꯟꯇꯤ ꯄꯣꯔꯛꯑꯦ, ꯂꯩꯕꯥꯛ ꯐꯖꯅ ꯉꯥꯛꯏ, ꯂꯣ ꯑꯦꯟ ꯑꯣꯔꯗꯔ ꯂꯩ ꯍꯥꯏꯔꯒ ꯆꯪꯕ ꯌꯥꯗꯕ ꯂꯩꯕꯁꯤꯕꯨ, ꯃꯁꯤꯕꯨ ꯄꯤꯁꯔ ꯍꯥꯏꯔꯤꯕ? ꯄꯤꯁ ꯍꯥꯏꯕꯁꯦ ꯆꯪꯕ ꯌꯥꯗꯕꯗꯨ ꯑꯩꯈꯣꯏ ꯃꯅꯤꯄꯨꯔ ꯃꯅꯨꯡꯗ ꯃꯅꯤꯄꯨꯔꯒꯤ ꯂꯩꯔꯤꯕ ꯁꯤꯇꯤꯖꯦꯟ ꯑꯃ ꯑꯣꯏꯅ, ꯅꯥꯒꯔꯤꯛ ꯑꯃ ꯑꯣꯏꯅ ꯃꯅꯤꯄꯨꯔꯒꯤ ꯑꯩꯈꯣꯏ ꯑꯦꯅꯤ ꯖꯒꯥꯗ ꯆꯠꯊꯣꯛ ꯆꯠꯁꯤꯟ, ꯏꯟꯗꯤꯌꯥꯒꯤ ꯖꯒꯥꯗ ꯑꯦꯅꯤ ꯖꯒꯥꯗ ꯆꯠꯊꯣꯛ ꯆꯠꯁꯤꯟ, ꯏꯟꯗꯤꯌꯥꯒꯤ ꯄꯣꯠ ꯇꯣꯛꯈ꯭ꯔꯒ ꯃꯅꯤꯄꯨꯔ ꯃꯅꯨꯡꯗ, ꯁ꯭ꯇꯦꯠ ꯃꯅꯨꯡꯗꯐꯥꯎꯗ ꯌꯥꯗ꯭ꯔꯒꯕꯨ ꯑꯩꯈꯣꯏ ꯀꯃꯥꯏꯅ ꯇꯧꯅ ꯑꯣꯏꯗꯣꯏꯅꯣꯕ? ꯃꯔꯛ ꯑꯃ ꯇ꯭ꯔꯥꯟꯁꯄꯣꯔꯠꯀꯤ ꯑꯩꯈꯣꯏꯒꯤ ꯕꯁ ꯊꯥꯕꯩꯅꯦꯅ ꯇꯧꯔꯝꯃꯤ, ꯊꯥꯔꯅꯦꯅ꯫ ꯌꯥꯝ ꯐꯩꯌꯦꯅ ꯈꯜꯂꯤ ꯑꯩꯈꯣꯏꯁꯨ꯫ ꯃꯁꯤ ꯒꯨꯗ will ꯖꯦꯁꯆꯔ ꯑꯃꯅꯦꯅ꯫ ꯑꯗꯨꯕꯨ ꯏꯈꯪ ꯈꯪꯍꯧꯗꯅ ꯄꯦꯁꯦꯟꯖꯔ ꯂꯩꯇ꯭ꯔꯦ ꯍꯥꯏꯕꯒꯤ ꯅꯃꯥꯗ ꯑꯗꯨꯝ ꯊꯥꯕ ꯉꯝꯈꯤꯗ꯭ꯔꯦ, ꯀꯅꯥꯝꯇ ꯑꯗꯨꯝ ꯇꯣꯡꯗꯅ ꯑꯗꯨꯝ ꯐꯦꯜ ꯑꯣꯏꯈ꯭ꯔꯦ꯫ ꯑꯗꯣ ꯃꯊꯪꯗ ꯑꯩꯅ ꯊꯝꯖꯅꯤꯡꯉꯤꯁꯤ, ꯑꯍꯥꯟꯕ ꯔꯥꯎꯟꯁꯤꯒꯤ ꯑꯣꯏꯅ ꯑꯩꯈꯣꯏꯒꯤ ꯊꯥꯡꯖꯤꯡ ꯆꯤꯡ ꯃꯊꯛꯇ ꯏꯕꯨꯙꯧ ꯊꯥꯡꯖꯤꯡꯒꯤ ꯂꯥꯏꯐꯝꯂꯦꯟꯁꯤꯗꯩꯗ ꯌꯥꯝ ꯃꯔꯨ ꯑꯣꯏꯕ ꯃꯅꯤꯄꯨꯔꯤ ꯃꯩꯇꯩꯁꯤꯡꯒꯤ ꯑꯁꯤꯒꯨꯝꯕ ꯂꯥꯏꯐꯝꯂꯦꯟꯁꯤꯗꯩꯗ ꯀ꯭ꯔꯣꯁ ꯌꯨꯡꯁꯤꯟꯕ꯫ ꯀ꯭ꯔꯣꯁ ꯌꯨꯡꯁꯤꯟꯕꯁꯤ ꯖꯅꯋꯥꯔꯤ ꯇꯥꯡ, ꯍꯟꯗꯛ ꯍꯥꯟꯅ ꯃꯃꯥꯡꯒꯤ ꯈꯔ ꯂꯩꯈ꯭ꯔꯒꯁꯨ 25th ꯖꯅꯋꯥꯔꯤꯗ ꯑꯣꯏꯔꯝꯒꯅꯦꯅ ꯈꯜꯂꯤ꯫ ꯀ꯭ꯔꯣꯁ ꯌꯨꯡꯁꯤꯟꯕꯁꯤꯗ ꯀꯔꯤꯝ ꯇꯧ ꯉꯝꯗꯕꯁꯤꯕꯨ ꯀꯔꯤꯅꯣ ꯍꯥꯏꯕ ꯋꯥꯅꯤ꯫ ꯋꯥꯖꯥꯎ ꯉꯥꯡꯉꯤꯗꯤ ꯉꯛꯏꯀꯣ꯫ ꯑꯗꯨꯒ ꯍꯥꯏꯅ ꯀ꯭ꯔꯣꯁ ꯌꯨꯡꯁꯤꯟꯕ ꯃꯅꯥꯛꯇ, ꯆꯨꯔꯥꯆꯥꯟꯄꯨꯔ ꯃꯅꯨꯡꯗꯁꯨ ꯅꯠꯇꯕ, ꯏꯅꯛ ꯅꯛꯄ ꯖꯒꯥꯁꯤꯗꯩꯗ ꯀ꯭ꯔꯣꯁ ꯑꯃ ꯌꯨꯡꯕꯗꯨ ꯂꯧꯊꯣꯛꯄ ꯉꯝꯗꯕ, ꯆꯪꯕ ꯉꯝꯗꯕ, ꯑꯗꯨꯒ ꯃꯤꯌꯥꯝꯗꯁꯨ ꯑꯃꯨꯛꯁꯨ ꯑꯗꯨꯒ ꯑꯗꯥ ꯀꯥꯏꯅ ꯋꯥꯖꯥꯎꯗꯤ ꯑꯗꯨꯝ ꯉꯥꯡꯕ, ꯇꯥꯕ ꯋꯥꯔꯦ꯫ ꯑꯩ ꯇꯁꯦꯡꯅ ꯍꯥꯏꯔꯒꯗꯤ, ꯃꯔꯛ ꯃꯔꯛꯇ ꯑꯩꯈꯣꯏꯒꯤ, ꯀꯔꯤ ꯍꯥꯏꯇꯥꯔꯦ, ꯁꯣꯁꯤꯌꯦꯜ ꯃꯦꯗꯤꯌꯥꯒꯤ ꯀꯔꯤꯒꯤ ꯇꯤꯚꯤ ꯆꯦꯅꯦꯜꯁꯤꯡꯁꯤ ꯌꯦꯡꯕ ꯅꯠꯇꯅ ꯄꯥꯎꯒ ꯂꯥꯛꯄꯁꯤꯗꯤ ꯑꯩꯈꯣꯏ ꯃꯨꯊꯠꯅꯕꯗ, ꯏꯃꯨꯡꯁꯤꯗꯩꯗ ꯃꯣꯏ ꯆꯦꯟꯖꯜꯂꯒ ꯃꯨꯊꯠꯂꯣꯅ ꯄꯥꯎ ꯂꯥꯛꯈ꯭ꯔꯦꯅꯦꯅ ꯃꯨꯊꯠꯅꯕꯗ ꯑꯋꯥꯕ ꯑꯣꯏꯔꯖꯥꯠꯅꯤ꯫ ꯄꯦꯄꯔ ꯐꯥꯎꯗ ꯉꯁꯤ ꯈꯛꯇ ꯑꯩꯍꯥꯛ 15 ꯗꯦꯖ ꯁꯨꯔꯦ ꯄꯦꯄꯔ ꯄꯥꯗꯕ꯫ ꯉꯁꯤꯁꯤ ꯗꯤꯁꯀꯁꯟꯁꯤ ꯂꯩ ꯍꯥꯏꯕꯒꯤꯗꯃꯛꯇ ꯑꯩ 3 ꯗꯦꯖ, 4 ꯗꯦꯖꯀꯤ ꯄꯦꯄꯔꯁꯤ ꯌꯦꯡꯉꯒ ꯂꯥꯛꯆꯔꯤꯅꯦꯕ꯫ ꯎꯅꯤꯡꯗ꯭ꯔꯕ, ꯇꯥꯅꯤꯡꯗ꯭ꯔꯕ꯫ ꯅꯨꯄꯤ ꯑꯉꯥꯡꯐꯥꯎꯗ ꯀꯔꯤ ꯍꯥꯏꯇꯥꯔꯦ, ꯍꯧꯖꯤꯛ ꯂꯩ ꯐꯤꯕꯝꯁꯦ ꯃꯥ ꯊꯣꯛꯂꯛꯀꯅꯤ ꯈꯟꯕꯗ ꯑꯩꯅ ꯑꯗꯣꯝꯗ ꯂꯩꯅꯔꯕ ꯃꯇꯝ ꯑꯃ ꯑꯣꯏꯔꯦ꯫ ꯍꯣꯏ, ꯌꯥꯝ ꯅꯨꯡꯁꯤꯕ, ꯌꯥꯝ ꯐꯕ, ꯌꯥꯝ ꯃꯥꯏ ꯃꯥꯒꯤ ꯆꯥꯟꯅꯖꯕ ꯂꯩꯔꯝꯕ ꯌꯥꯏꯀꯣ꯫ ꯁꯤꯅ ꯑꯩꯒꯤ ꯄꯥꯔꯁꯣꯅꯦꯜ ꯑꯣꯏꯕ ꯋꯥꯐꯝꯅꯤ꯫ ꯑꯗꯨꯒ ꯃꯊꯪꯗ ꯑꯩꯅ ꯊꯝꯖꯅꯤꯡꯉꯤꯁꯤ, ꯀꯣꯔꯠ ꯀꯦꯝꯄꯁꯇ ꯉꯁꯥꯏ ꯍꯥꯏꯕꯤꯈꯤꯕꯗꯣ, ꯚꯥꯏꯑꯣꯂꯦꯟꯁ ꯑꯃ 13 ꯐꯦꯕ꯭ꯔꯨꯋꯥꯔꯤꯗ ꯑꯣꯏꯔꯝꯒꯅꯤ, ꯍꯟꯗꯛꯀꯤ ꯆꯠꯂꯤꯕ ꯊꯥꯁꯤꯒꯤ ꯌꯥꯝ ꯆꯥꯎꯅ ꯊꯣꯛꯑꯦ꯫ ꯊꯣꯛꯏꯕꯁꯤꯒꯤ ꯃꯔꯝꯁꯤ, 13 ꯐꯦꯕ꯭ꯔꯨꯋꯥꯔꯤꯗ ꯃꯤ ꯇꯔꯨꯛ ꯐꯥꯈꯤꯕꯗꯣ ꯊꯣꯛꯄꯅ ꯉꯔꯥꯡ ꯇꯥꯡ 20ꯗꯔ 19ꯗꯔ ꯑꯣꯏꯔꯝꯒꯅꯤ ꯊꯧꯗꯣꯛ ꯊꯣꯛꯏꯁꯤ꯫ ꯑꯗꯨꯒ ꯃꯤ ꯇꯔꯨꯛꯈꯛ ꯐꯥꯕꯒꯤ ꯃꯔꯝꯁꯤ ꯀꯩꯒꯤꯅꯣꯗ ꯈꯨꯠꯂꯥꯏ ꯂꯧꯏ ꯁꯤꯅꯦꯕ꯫ ꯈꯨꯠꯂꯥꯏ ꯂꯧꯕ ꯂꯥꯛꯄꯗꯒꯤ ꯁꯨꯃꯥꯏꯅ ꯃꯈꯣꯏꯁꯦ ꯐꯥꯕꯅꯤ ꯍꯥꯏꯔꯦ꯫ ꯈꯨꯠꯂꯥꯏꯁꯦ ꯀꯔꯤ ꯃꯔꯝꯒꯤ, ꯍꯪꯅꯤꯡ ꯀꯣꯏꯁꯟꯗꯤ ꯀꯔꯤ ꯃꯔꯝꯒꯤ ꯂꯧꯕꯅꯣꯕ? ꯀꯔꯤ ꯃꯔꯝꯒꯤ ꯂꯧꯕꯅꯣꯕ? ꯅꯣꯡꯃ ꯅꯣꯡꯃꯒꯤ ꯃꯁꯤꯡ ꯈꯪꯗꯅ ꯍꯥꯠꯂꯛꯄ, ꯑꯣꯠꯄ, ꯅꯩꯕ, ꯂꯦꯟꯕ, ꯀꯛꯄ, ꯀꯥꯞꯇꯅ ꯍꯥꯠꯂꯤꯕ, ꯁꯨꯔꯤꯕ ꯃꯌꯥꯝꯁꯤꯕꯨ, ꯃꯁꯤꯒꯤ ꯈꯨꯟꯁꯤꯡꯁꯤꯕꯨ ꯀꯅꯥꯅ ꯉꯥꯛꯀꯗꯕꯅꯣꯕ? ꯑꯁꯦꯡꯕꯗꯤ ꯁ꯭ꯇꯦꯠ ꯒꯚꯔꯟꯃꯦꯟꯠ, ꯂꯣ ꯑꯦꯟ ꯑꯣꯔꯗꯔꯗꯤ ꯁ꯭ꯇꯦꯠ ꯒꯚꯔꯟꯃꯦꯟꯠꯀꯤ ꯃꯥꯒꯤ ꯀꯩꯅꯣꯗ ꯂꯩꯕ ꯄꯣꯠꯅꯤ, ꯄꯔꯚ꯭ꯌꯨꯗ ꯂꯩꯕ ꯄꯣꯠꯅꯤ, ꯑꯃꯁꯨꯡ ꯁꯦꯟꯇ꯭ꯔꯦꯜ ꯒꯚꯔꯟꯃꯦꯟꯠ꯫ ꯍꯥꯏꯗꯤ ꯁ꯭ꯇꯦꯠ ꯒꯚꯔꯟꯃꯦꯟꯠꯅ ꯃꯥꯒꯤ ꯀꯩꯅꯣ, ꯉꯁꯥꯏ ꯁ꯭ꯇꯔꯦꯡꯊꯇꯨ ꯁꯨꯗ꯭ꯔꯒꯗꯤ, ꯌꯥꯝꯗ꯭ꯔꯒꯗꯤ ꯁꯦꯟꯇ꯭ꯔꯦꯜ ꯒꯚꯔꯟꯃꯦꯟꯠꯀꯤ ꯃꯇꯦꯡ ꯂꯧꯕ ꯌꯥꯏ ꯍꯥꯏꯕꯅꯤꯅ, ꯃꯈꯣꯏꯅ ꯉꯥꯛꯀꯗꯕ ꯄꯣꯠꯇꯨ ꯉꯥꯛꯂꯛꯇꯗꯅ, ꯉꯥꯛꯄꯒꯤ ꯃꯍꯨꯠꯇ ꯃꯊꯛ ꯃꯊꯛꯇꯒꯤ ꯀꯨꯝꯊꯔ ꯀꯨꯝꯊꯔꯒ ꯑꯗꯨꯝ ꯍꯥꯠꯄ, ꯂꯥꯟꯗꯥꯔꯛꯄꯗꯤ ꯌꯥꯍꯟꯕ, ꯑꯗꯨꯒ ꯈꯤꯇꯪ ꯀꯥꯈꯠꯂꯨꯔꯒ ꯃꯇꯨꯡ ꯇꯧꯔꯛꯇꯅꯕ ꯃꯁꯤ ꯈꯤꯇꯪ ꯇꯛꯈꯠꯂꯒ ꯃꯁꯤ ꯊꯦꯡꯅꯔꯨꯒꯦ ꯍꯥꯏꯔꯀꯥꯟꯗꯅ ꯍꯦꯛꯇ ꯈꯥꯝꯕ, ꯍꯦꯛꯇ ꯌꯥꯗꯕ ꯁꯦꯟꯇ꯭ꯔꯦꯜ ꯐꯣꯔꯁꯦꯁꯁꯤꯡꯁꯤꯅ꯫ ꯁꯤꯒꯨꯝꯕ ꯑꯣꯏꯔꯛꯄ ꯐꯤꯕꯝꯁꯤꯗꯩꯗ ꯃꯁꯥꯅ ꯀꯝꯄꯜꯁꯔꯤ ꯈꯨꯠꯂꯥꯏ ꯍꯥꯏꯕ ꯑꯃꯁꯨꯡ ꯃꯔꯨ ꯍꯥꯏꯕꯁꯦ ꯗꯔꯀꯥꯔ ꯂꯥꯛꯄꯅꯤꯅ, ꯃꯗꯨꯒꯤꯗꯃꯛꯇ ꯑꯩꯈꯣꯏ ꯇꯉꯥꯏ ꯐꯗꯗꯅ ꯃꯗꯨ ꯆꯪꯕ ꯑꯣꯏꯔꯝꯒꯅꯤ꯫ ꯑꯗꯨꯒ ꯃꯁꯤꯗ ꯐꯥꯔꯤꯕ ꯃꯤꯁꯤꯡꯁꯤ ꯏꯅꯣꯁꯦꯟꯂ ꯏꯅꯣꯁꯦꯟꯂꯣ ꯅꯠꯇꯕ꯭ꯔꯥ ꯍꯥꯏ, ꯑꯗꯨꯁꯨ ꯈꯪꯕ ꯅꯠꯇ꯭ꯔꯤ ꯍꯥꯏꯖꯔꯤꯕ꯫ ꯑꯗꯨꯒ ꯁꯤꯒꯤ ꯍꯥꯏꯔꯤꯕ ꯁꯤꯒꯤ ꯃꯈꯣꯏ ꯑꯁꯤ ꯃꯔꯥꯜ ꯂꯩꯇꯕꯅꯤ, ꯊꯥꯗꯣꯛꯎ ꯍꯥꯏꯗꯅ ꯍꯥꯏꯔꯛꯄ ꯏꯍꯧꯁꯤꯗꯩꯁꯤꯗ RAFꯀꯤ ꯑꯗꯨꯒꯨꯝꯕ ꯄꯥꯔꯁꯣꯅꯦꯜꯁꯤꯡꯗꯨꯅ ꯀꯣꯔꯠ ꯃꯅꯨꯡꯗꯒ ꯆꯪꯉꯛꯇꯅ ꯀꯣꯔꯠꯀꯤ ꯁꯦꯡꯇꯤꯇꯤ ꯂꯣꯏꯅ ꯊꯨꯒꯥꯏꯗꯅ ꯃꯥꯡꯍꯟꯗꯅ, ꯃꯗꯨꯗ ꯂꯔꯅꯦꯗ ꯑꯦꯗꯚꯣꯀꯦꯠꯁꯤꯡ ꯀꯔꯤꯁꯤꯡ ꯐꯥꯎꯕꯗꯤ ꯁꯣꯛꯍꯟꯕ ꯈꯣꯠꯍꯟꯕ ꯃꯌꯥꯝꯁꯦ, ꯃꯁꯤꯗꯤ ꯌꯥꯝꯅ ꯑꯃꯨꯛꯇ ꯄꯥꯛꯊꯣꯛꯈꯤꯗ꯭ꯔꯕ, ꯁꯤꯁꯨ ꯍꯤꯁꯇ꯭ꯔꯤ ꯑꯃ ꯁꯦꯝꯕꯅꯤ꯫ ꯍꯤꯁꯇ꯭ꯔꯤ ꯁꯦꯝꯕꯒꯤ ꯑꯩ ꯄꯔꯦꯡ ꯑꯃ ꯏꯖꯔꯤ, ꯃꯗꯨ ꯃꯁꯤꯃꯁꯨ ꯍꯥꯞꯆꯤꯟꯕ ꯌꯥꯔꯅꯦꯅ ꯊꯝꯖꯒꯦ꯫ ꯑꯗꯨꯒ ꯃꯊꯪꯗ ꯍꯟꯗꯛꯀꯤ ꯐꯥꯔꯁ ꯔꯥꯎꯟꯒꯤ ꯑꯔꯣꯏꯕꯁꯤꯗ ꯑꯩꯅ ꯍꯥꯏꯖꯅꯤꯡꯉꯤꯁꯤ, burning down of CCPur DC office ꯂꯩꯈ꯭ꯔꯦ, ꯑꯗꯨꯒ SPꯒꯤ ꯑꯣꯐꯤꯁ ꯊꯨꯒꯥꯏꯕ ꯂꯩꯈ꯭ꯔꯦ, ꯑꯗꯨꯒ ꯏꯟꯗꯤꯌꯟ ꯅꯦꯁꯅꯦꯜ ꯐ꯭ꯂꯦꯒ, ꯃꯁꯤ ꯐ꯭ꯂꯦꯒ ꯀꯣꯗ ꯑꯣꯐ ꯏꯟꯗꯤꯌꯥꯗꯒ ꯌꯥꯎꯔꯤ, ꯃꯁꯤ ꯀꯃꯥꯏꯅ ꯇꯧꯅꯤ, ꯀꯃꯥꯏꯅ ꯊꯨꯞꯀꯅꯤ, ꯀꯃꯥꯏꯅ ꯑꯇꯣꯞꯄ ꯐꯤꯔꯥꯟꯒ ꯀꯩꯗꯧꯅꯤꯒ ꯍꯥꯏꯁꯤ ꯃꯌꯥꯝꯅ ꯗꯤꯇꯦꯜ ꯁꯤ ꯃꯔꯝꯗ ꯈꯪꯕꯤꯕꯁꯤꯡꯅ ꯍꯦꯟꯅ ꯈꯪꯕꯤꯔꯝꯒꯅꯤ꯫ ꯑꯗꯨꯒꯨꯝꯕ ꯐ꯭ꯂꯦꯒꯇꯨꯕꯨ ꯆꯤꯡꯊꯗꯅ ꯈꯣꯠꯊꯗꯅ ꯗꯤꯁꯑꯣꯅꯔ ꯇꯧꯔꯀꯥꯟꯗ ꯑꯩꯈꯣꯏꯒꯤ ꯍꯥꯏꯔꯤꯕ burning down of CCPur DC ꯑꯣꯐꯤꯁꯅꯆꯤꯡꯕꯁꯤ ꯃꯌꯥꯝ ꯑꯃ ꯂꯣꯏꯁꯤꯜꯂꯀꯥꯟꯁꯤꯗ ꯇꯤꯜ ꯂꯥꯎꯅ ꯃꯌꯥꯝꯒꯤ ꯈꯤꯇꯪ ꯄꯦꯁꯤꯐꯥꯏ ꯇꯧꯅꯕ, ꯎꯠ ꯆꯥꯏ ꯌꯥꯅꯕ ꯑꯣꯏꯔꯝꯒꯗ꯭ꯔꯥ, ꯋꯥꯍꯩꯁꯤꯃ ꯀꯟꯃꯟꯕ꯭ꯔꯥ ꯈꯪꯗꯦ, 30 ꯗꯦꯖꯀꯤ ꯃꯦꯖꯤꯁꯇ꯭ꯔꯦꯜ ꯏꯟꯀ꯭ꯋꯥꯔꯤ ꯑꯃ ꯇꯧꯔꯅꯤꯒ ꯍꯥꯏꯒ ꯂꯣꯏꯁꯤꯟꯕꯒꯨꯝꯕ꯫ ꯁꯤꯒꯨꯝꯕꯁꯤꯗꯅ ꯀꯔꯤꯝꯇ ꯍꯦꯛ ꯁꯣꯝ ꯅꯥꯀꯟꯗ ꯑꯣꯐꯤꯁ ꯃꯩ ꯊꯥꯗꯅ, ꯈꯨꯠꯂꯥꯏ ꯃꯨꯟꯗꯅ, ꯂꯧꯗꯅ, ꯃꯌꯥꯝ ꯑꯃ ꯇꯧꯈꯤꯕꯁꯤꯗꯅ ꯀꯔꯤꯝ ꯇꯧꯗꯕ꯫ ꯁꯣꯝ ꯅꯥꯀꯟꯗ ꯈꯤꯇꯪ ꯉꯁꯥꯏ ꯃꯁꯥꯒꯤ ꯉꯥꯛꯊꯣꯛꯆꯅꯕꯁꯤ ꯂꯩꯔꯛꯇꯕꯗꯒꯤ, ꯁ꯭ꯇꯦꯠ ꯒꯚꯔꯟꯃꯦꯟꯠꯅ ꯇꯧꯕꯤꯒꯗꯕ ꯄꯣꯠꯇꯣ ꯇꯧꯔꯛꯇꯕꯗꯒꯤ, ꯁꯦꯟꯇ꯭ꯔꯦꯜ ꯒꯚꯔꯟꯃꯦꯟꯠꯅ ꯇꯧꯒꯗꯕ ꯄꯣꯠꯇꯣ ꯇꯧꯔꯛꯇꯕꯗꯒꯤ ꯉꯥꯛꯊꯣꯛꯅꯕ ꯆꯪꯉꯨꯕ ꯃꯤꯁꯤꯡꯗꯣ ꯇꯁꯦꯡꯅ ꯌꯥꯎꯕ꯭ꯔꯥ ꯌꯥꯎꯗꯕ꯭ꯔꯥꯁꯨ ꯈꯪꯗꯕ ꯃꯤꯁꯤꯡꯗꯣ ꯑꯗꯨꯕꯨꯅ ꯍꯦꯛꯇ ꯐꯥꯔꯒ ꯍꯦꯛꯇ ꯗꯟꯗꯤ ꯂꯣꯁꯦ ꯁ꯭ꯋꯥꯏꯗꯗ ꯂꯩꯕ, ꯆꯤꯡ ꯃꯥꯟꯗꯗꯤ ꯂꯣ ꯂꯩꯇꯕ ꯁꯤꯒꯤ ꯄꯣꯠꯁꯤꯅꯤ ꯍꯧꯖꯤꯛ ꯂꯩꯔꯤꯁꯦ꯫ ꯊꯥ 10 ꯐꯥꯖꯤꯜꯂꯛꯑꯕꯁꯤꯗ ꯂꯩꯔꯤꯕꯁꯦ ꯂꯣꯁꯦ ꯃꯐꯝ ꯈꯔ ꯈꯔꯗ, ꯑꯈꯟꯅꯕ ꯃꯐꯝ ꯈꯔꯗ ꯂꯣ ꯊꯝꯕ, ꯑꯗꯨꯒ ꯆꯤꯡꯗꯅ ꯍꯥꯏꯔꯤꯕ ꯂꯩꯔꯤꯕ, ꯍꯧꯖꯤꯛ ꯃꯌꯥꯝꯅ ꯍꯥꯏꯔꯤꯕ ꯀꯨꯀꯤ ꯖꯣ ꯑꯦꯔꯤꯌꯥꯁꯤꯡꯗꯅ ꯂꯣꯁꯦ ꯑꯃꯠꯇ ꯂꯩꯇ꯭ꯔꯕ ꯄꯣꯠ ꯑꯃꯅꯦꯕ꯫ ꯁ꯭ꯋꯥꯏꯗꯅ ꯂꯣ ꯂꯩꯕ ꯃꯥꯟꯅꯕ ꯇꯧꯁꯟꯅꯕꯅꯤ꯫ ꯑꯗꯨꯅ ꯂꯩꯔꯤꯕ "How long to bear?" ꯂꯩꯔꯤꯕ ꯀꯣꯏꯁꯟꯗꯤ ꯑꯩꯈꯣꯏ ꯁꯤꯒꯨꯝꯕ ꯊꯧꯗꯣꯛ ꯋꯥꯊꯣꯛꯁꯤꯡꯁꯦ ꯑꯩꯈꯣꯏ ꯀꯌꯥꯝ ꯀꯨꯏꯅ ꯈꯥꯡꯈꯤꯗꯣꯏꯅꯣ? ꯉꯁꯤ ꯐꯥꯎꯕꯗ ꯃꯁꯦ ꯅꯈꯣꯏꯅ ꯊꯣꯛꯍꯟꯕꯅꯤ ꯍꯥꯏꯕ ꯇꯁꯦꯡꯅ ꯂꯥꯎꯕ ꯉꯝꯕ ꯃꯤꯁꯦ ꯃꯅꯤꯄꯨꯔꯗ ꯌꯥꯝꯅ ꯇꯥꯡꯉꯤ, ꯌꯥꯝ ꯃꯁꯤꯡ ꯌꯥꯝꯗꯦ꯫ ꯑꯗꯨꯒꯤ ꯃꯍꯨꯠꯇ ꯑꯃꯔꯣꯝꯗ ꯑꯃ, ꯑꯃꯔꯣꯝꯗ ꯑꯃ, ꯑꯃꯔꯣꯝꯗ ꯑꯃ ꯊꯩꯗꯣꯛꯀ ꯊꯩꯖꯤꯟꯒ ꯇꯧꯅꯔꯒ ꯌꯥꯝ ꯖꯦꯅꯥꯏꯟ ꯑꯣꯏꯕ ꯀꯣꯁ ꯃꯌꯥꯝ ꯑꯃꯁꯨ ꯌꯥꯎꯔꯤ, ꯇꯧꯅꯔꯒ ꯂꯩꯕꯅꯤ꯫ ꯑꯗꯨꯅ